ꯑꯩꯒꯤ ꯕ꯭ꯂꯣꯛꯁꯦ ꯁ꯭ꯇꯦꯁꯟꯗꯩ ꯍꯧꯔꯦ ꯍꯣꯖꯥꯏ ꯌꯧꯔꯦ ꯏꯃꯥꯟꯅꯕꯁꯤꯡꯁꯦ ꯑꯃꯨꯛ ꯉꯁꯤꯒꯤ ꯕ꯭ꯂꯣꯛꯁꯦ ꯑꯩꯈꯣꯏꯒꯤ ꯎꯗꯦꯄꯨꯔꯒꯤ ꯊꯥꯕꯜꯒꯤ ꯕ꯭ꯂꯣꯛ ꯑꯣꯏꯔꯅꯤ ꯃꯌꯥꯝ ꯃꯐꯝ ꯖꯧꯔ ꯎꯍꯟꯖꯔꯛꯀꯦ ꯃꯌꯥꯝ ꯁꯤꯅ ꯏꯀꯥꯏꯕꯅ ꯂꯣꯏꯔꯦ ꯖꯉꯣ ꯑꯁꯤꯁꯤꯅ ꯄ꯭ꯔꯣꯃꯣꯠꯁꯤꯅ ꯀꯥꯏꯗꯦ ꯃꯌꯥꯝ ꯂꯩꯁꯥꯕꯤꯁꯤꯡ ꯎꯗꯦꯄꯨꯔ ꯗꯤꯃꯥꯄꯨꯔꯒꯤ ꯂꯩꯁꯥꯕꯤꯁꯤꯡꯅꯤ ꯎꯗꯦꯄꯨꯔꯗ ꯍꯧꯖꯤꯛ ꯃꯩ ꯇꯥꯗꯣꯔꯤ ꯍꯧꯖꯤꯛ
ꯈꯣꯟꯖꯦꯜ ꯑꯁꯤꯅ ꯇꯥꯕ ꯃꯐꯝꯗ ꯂꯩꯔꯒꯗꯤ ꯅꯪꯒꯤ ꯑꯌꯥꯝꯕ ꯁꯅꯥꯕꯤꯗ ꯀꯣꯜ ꯑꯃꯇꯪ ꯇꯧꯕꯤꯔꯛꯑꯣ ꯑꯩꯈꯣꯏ ꯍꯧꯖꯤꯛ ꯌꯨꯝꯗ ꯍꯟꯒꯗꯕꯒꯤꯗꯃꯛꯇ ꯉꯥꯏꯗꯨꯅ ꯂꯩꯔꯦ ꯅꯪꯁꯨ bol padahal lai sabi sing mayam dong. Phật giáo